ꯍꯦꯜꯂꯣ ꯐ꯭ꯔꯦꯟꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃꯨꯛ ꯄꯨꯔꯒ ꯂꯥꯛꯆꯔꯤ꯫ ꯉꯁꯤꯒꯤ ꯚꯤꯗꯤꯑꯣꯁꯤꯗ ꯍꯦꯜꯂꯣ ꯐ꯭ꯔꯦꯟꯁ, ꯃꯌꯥꯝ ꯅꯨꯡꯉꯥꯏꯔꯤꯕꯣ? ꯑꯩꯒꯤ ꯆꯦꯅꯦꯜꯁꯤꯕꯨ ꯁꯕꯁꯀ꯭ꯔꯥꯏꯕ ꯇꯧꯗ꯭ꯔꯤꯕ ꯑꯣꯏꯔꯗꯤ ꯇꯧꯕꯤꯌꯨ, ꯁꯦꯌꯔꯁꯨ ꯂꯥꯏꯛꯁꯨ ꯀꯥꯎꯕꯤꯒꯅꯨ꯫ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗꯕ ꯀꯩꯒꯨꯝꯕ ꯈꯔ ꯁ꯭ꯀꯤꯞ ꯇꯧꯕꯤꯒꯅꯨ, ꯃꯌꯥꯝ ꯌꯦꯡꯕꯤꯌꯨ꯫ ꯑꯩ ꯏꯟꯁꯇꯥꯒ꯭ꯔꯥꯝꯁꯦ ꯑꯣꯄꯟ ꯇꯧꯒꯦꯕ, ꯁꯤꯗ ꯌꯦꯡꯉꯨ, ꯁꯨꯝꯕꯅꯤ ꯑꯩꯈꯣꯏꯒꯤ AIꯗꯒꯤꯅꯦ ꯃꯌꯥꯝ, ꯑꯩꯈꯣꯏꯒꯤ ꯀꯥꯔꯇꯨꯟꯗꯒꯤ ꯅꯠꯇ꯭ꯔꯦ, ꯑꯦꯄꯜ, ꯕꯅꯥꯅꯥ, ꯐ꯭ꯔꯨꯠ, ꯁꯨꯝꯕ ꯚꯤꯗꯤꯑꯣꯁꯦ ꯍꯧꯖꯤꯛ ꯁꯦꯝꯃꯒ ꯌꯥꯝ ꯀꯟꯅ ꯃꯌꯥꯝꯁꯨ ꯍꯥꯏꯗꯤ ꯄꯩꯁꯥ ꯇꯥꯟꯅꯕꯁꯨ ꯌꯥꯎꯔꯤ꯫ ꯃꯌꯥꯝꯅ ꯌꯦꯡꯉꯨ, ꯃꯤꯂꯤꯌꯟ ꯃꯤꯂꯤꯌꯟꯗꯅꯤ ꯃꯌꯥꯝ, 3 ꯃꯤꯂꯤꯌꯟ, 33 ꯃꯤꯂꯤꯌꯟ ꯁꯨꯝꯕꯅ ꯚ꯭ꯌꯨꯁꯤ ꯀꯩꯒꯨꯝꯕ ꯌꯥꯝꯗ꯭ꯔꯦ ꯃꯌꯥꯝ꯫ ꯅꯈꯣꯏꯁꯨ ꯀꯩꯒꯨꯝꯕ ꯁꯨꯃꯥꯏꯅ ꯁꯦꯝꯅꯤꯡꯕ ꯇꯥꯔꯒꯗꯤ ꯌꯥꯝ ꯂꯥꯏꯅ ꯁꯦꯝꯕ ꯌꯥꯒꯅꯤ꯫ ꯑꯗꯨ ꯁ꯭ꯇꯦꯞ ꯕꯥꯏ ꯁ꯭ꯇꯦꯞ ꯉꯁꯤꯒꯤ ꯚꯤꯗꯤꯑꯣꯁꯤꯗ ꯑꯩ ꯃꯌꯥꯝꯗ ꯌꯦꯡꯍꯟꯖꯒꯦ ꯀꯃꯥꯏꯅ ꯁꯦꯝꯒꯅꯤ ꯍꯥꯏꯕꯗꯨ ꯌꯥꯝ ꯂꯥꯏ ꯃꯑꯣꯡꯗ꯫ ꯑꯗꯣ ꯑꯩ ꯀꯩꯒꯨꯝꯕ ꯈꯔ ꯑꯃꯁꯨ ꯁꯤꯗ ꯎꯍꯟꯖꯒꯦ ꯃꯌꯥꯝ, ꯑꯩꯅ ꯁꯦꯝꯕꯒꯤ꯫ ꯁꯤꯗ ꯑꯩꯅ ꯑꯩꯈꯣꯏꯒꯤ ꯕꯅꯥꯅꯥꯗꯒꯤ ꯁꯦꯝꯕꯒꯤ ꯃꯌꯥꯝ ꯌꯦꯡꯉꯨ, ꯂꯐꯣꯏꯗꯒꯤ ꯁꯦꯝꯕꯒꯤ ꯀꯩ ꯍꯥꯏꯒꯦ ꯍꯥꯏꯕꯗꯨ ꯃꯌꯥꯝ ꯌꯦꯡꯕꯤꯌꯣꯕ, ꯃꯅꯤꯄꯨꯔꯤ ꯋꯥꯍꯩꯗ ꯑꯩꯅ ꯍꯥꯏꯍꯟꯕꯗꯨ ꯃꯌꯥꯝ꯫ ꯍꯦꯜꯂꯣ ꯐ꯭ꯔꯦꯟꯁ, ꯃꯌꯥꯝ ꯅꯨꯡꯉꯥꯏꯔꯤꯕꯣ? ꯑꯩꯒꯤ ꯆꯦꯅꯦꯜꯁꯤꯕꯨ ꯁꯕꯁꯀ꯭ꯔꯥꯏꯕ ꯇꯧꯗ꯭ꯔꯤꯕ ꯑꯣꯏꯔꯗꯤ ꯇꯧꯕꯤꯌꯨ, ꯁꯦꯌꯔꯁꯨ ꯂꯥꯏꯛꯁꯨ ꯀꯥꯎꯕꯤꯒꯅꯨ꯫ ꯑꯗꯨ ꯏꯆꯤꯟ ꯏꯅꯥꯎ ꯃꯌꯥꯝꯁꯨ ꯀꯩꯒꯨꯝꯕ ꯁꯨꯃꯥꯏꯅ ꯁꯦꯝꯅꯤꯡꯕ ꯇꯥꯔꯒꯗꯤ ꯀꯃꯥꯏꯅ ꯁꯦꯝꯒꯅꯤ ꯍꯥꯏꯕꯗꯨ ꯁ꯭ꯇꯦꯞ ꯕꯥꯏ ꯁ꯭ꯇꯦꯞ ꯑꯩ ꯐꯨꯜ ꯉꯁꯤꯒꯤ ꯚꯤꯗꯤꯑꯣꯁꯤꯗ ꯑꯩ ꯃꯌꯥꯝꯗ ꯈꯪꯍꯟꯖꯒꯦ꯫ ꯚꯤꯗꯤꯑꯣꯁꯤ ꯁꯥꯡꯂꯒꯁꯨ ꯃꯌꯥꯝꯅ ꯋꯥꯔꯧꯕꯤꯔꯣꯏ, ꯌꯥꯝꯅꯗꯤ ꯁꯥꯡꯂꯣꯏ ꯃꯌꯥꯝ, ꯑꯩ ꯇꯦꯟꯇꯛꯅ ꯃꯌꯥꯝꯗ ꯁꯦꯌꯔ ꯇꯧꯖꯒꯦꯕ, ꯌꯥꯝ ꯒ꯭ꯌꯥꯟ ꯇꯥꯕ ꯃꯑꯣꯡꯗ, ꯌꯥꯝ ꯂꯥꯏꯕ ꯃꯑꯣꯡꯗ ꯉꯁꯤꯒꯤ ꯚꯤꯗꯤꯑꯣꯁꯤ ꯈꯪꯍꯟꯖꯒꯦ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤꯀꯣ꯫ ꯍꯧꯗ꯭ꯔꯤ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯁꯣꯁꯤꯌꯦꯜ ꯑꯦꯞ ꯅꯣꯂꯦꯖ ꯍꯥꯏꯕ ꯆꯦꯅꯦꯜꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯉꯁꯤꯒꯤ ꯚꯤꯗꯤꯑꯣꯁꯦ ꯍꯧꯔꯁꯤꯀꯣ꯫ ꯑꯗꯨꯒꯤꯗꯃꯛꯇ ꯑꯍꯥꯟꯕꯗꯤ ꯑꯩꯈꯣꯏ ꯁꯨꯝꯕ AIꯗꯒꯤ ꯏꯃꯦꯖ ꯈꯔ ꯁꯦꯝꯕ ꯃꯊꯧ ꯇꯥꯒꯅꯦꯕ꯫ ꯅꯈꯣꯏꯅ ꯄꯥꯝꯂꯤꯕ ꯑꯩꯈꯣꯏꯒꯤ ꯃꯑꯣꯡꯗꯣ, ꯀꯥꯔꯇꯨꯟ ꯚꯤꯗꯤꯑꯣꯗꯣ ꯃꯌꯥꯝ, ꯁꯨꯝꯕ ꯑꯩꯈꯣꯏꯒꯤ ꯕꯅꯥꯅꯥꯒꯤ ꯑꯣꯏꯒꯦꯔꯥ, ꯑꯦꯄꯜꯒꯤ ꯑꯣꯏꯒꯦꯔꯥ, ꯅꯠꯇ꯭ꯔ ꯑꯗꯨꯝ ꯃꯤꯒꯤ ꯑꯣꯏꯒꯦꯔꯥ, ꯅꯈꯣꯏꯅ ꯁꯦꯝꯅꯤꯡꯕ ꯃꯑꯣꯡꯗꯣ ꯑꯗꯨꯝ ꯁꯦꯝꯕ ꯌꯥꯒꯅꯦꯕ꯫ ꯑꯗꯨ ꯁꯤ ꯑꯩ ꯍꯧꯖꯤꯛ ꯁꯦꯝꯕꯅꯤ ꯁꯤ, ꯑꯗꯣ ꯑꯩ ꯑꯃꯁꯨ ꯃꯌꯥꯝꯗ ꯁꯦꯝꯃꯒ ꯌꯦꯡꯍꯟꯖꯒꯦꯕ꯫ ꯁꯤꯒꯤ ꯑꯦꯄꯜꯁꯤꯗꯒꯤ ꯑꯩ ꯁꯦꯝꯃꯒ ꯌꯦꯡꯍꯟꯖꯒꯦ꯫ ꯁꯤꯗꯤ ꯑꯩꯈꯣꯏꯒꯤ ꯃꯅꯤꯄꯨꯔ ꯋꯥꯍꯩ ꯈꯔ ꯑꯦꯗ ꯇꯧꯔꯒꯁꯨ꯫ ꯑꯗꯨꯒꯤꯗꯃꯛꯇ ꯑꯍꯥꯟꯕ ꯑꯩꯈꯣꯏ ꯁꯤꯒꯤ ꯏꯃꯦꯖꯁꯤ ꯁꯦꯝꯕ ꯃꯊꯧ ꯇꯥꯒꯅꯦꯕ꯫ ꯑꯗꯨꯒꯤꯗꯃꯛꯇ ꯁꯤ ChatGPTꯁꯦ ꯑꯣꯄꯟ ꯇꯧꯕꯤꯔꯣꯕ꯫ ꯏꯆꯤꯟ ꯏꯅꯥꯎ ꯃꯌꯥꯝ, ꯑꯣꯄꯟ ꯇꯧꯕ ꯃꯥꯏ ꯏꯟꯇꯔꯐꯦꯁꯁꯦ ꯑꯍꯥꯟꯕ ꯁꯨꯝꯕ ꯆꯪꯕ ꯅꯈꯣꯏ ꯁꯨꯝꯕꯅ ꯎꯕ ꯐꯪꯒꯅꯤ ꯁꯤꯗꯀꯣ꯫ ꯑꯗꯨ ꯅꯈꯣꯏꯅ ꯏꯅꯤꯡꯕ ꯋꯥꯍꯩꯗꯨ ꯁꯤꯗ ꯅꯉꯣꯟꯗ ꯄꯥꯝꯕ ꯃꯑꯣꯡꯗꯣ ꯑꯗꯨꯝ ꯍꯥꯏꯕꯤꯔꯣ꯫ ꯑꯩ ꯁꯤꯗ ꯑꯩꯅ ꯄꯥꯝꯕ ꯃꯑꯣꯡꯗꯣ ꯑꯩꯉꯣꯟꯗ ꯑꯍꯥꯟꯕ ꯑꯩꯅ ꯍꯥꯏꯔꯤꯁꯦ, ꯑꯩ ꯁꯨꯝꯕ AIꯗ ꯑꯩꯈꯣꯏꯒꯤ ꯀꯥꯔꯇꯨꯟ ꯅꯠꯇ꯭ꯔ ꯐ꯭ꯔꯨꯠꯀꯤ ꯚꯤꯗꯤꯑꯣ ꯁꯦꯝꯕ ꯄꯥꯝꯃꯦ ꯍꯥꯏꯔ, ꯑꯗꯨ ꯃꯥꯅ ꯑꯥꯏꯗꯤꯌꯥ ꯈꯔ ꯄꯤꯔꯛꯑꯅꯤ꯫ ꯑꯗꯣ ꯑꯩꯅ ꯁꯤꯗꯒꯤ ꯁꯤꯒꯤ ꯐꯣꯇꯣꯁꯤ ꯁ꯭ꯀ꯭ꯔꯤꯟꯁꯣꯠ ꯂꯧꯔꯦꯕ ꯃꯌꯥꯝ, ꯑꯗꯨꯒ ꯃꯉꯣꯟꯗ ꯁꯤꯗ ꯊꯥꯖꯤꯜꯍꯜꯂꯒ ꯁꯨꯝꯕ ꯑꯩꯈꯣꯏꯒꯤ ꯐꯣꯇꯣꯁꯤ ꯁꯦꯝꯅꯉꯥꯏꯗꯃꯛꯇ ꯏꯃꯦꯖ ꯁꯦꯝꯅꯉꯥꯏꯗ ꯄ꯭ꯔꯣꯝ ꯑꯅꯤ ꯑꯍꯨꯝꯗꯪ ꯄꯤꯔꯛꯑꯣꯅ, ꯑꯗꯨꯒ ꯑꯇꯣꯞꯄ ꯑꯅꯤ ꯑꯍꯨꯝ ꯑꯃꯒ ꯑꯩꯈꯣꯏꯒꯤ ꯐ꯭ꯔꯨꯠꯀꯤ ꯍꯥꯏꯔꯦꯀꯣ ꯃꯌꯥꯝ꯫ ꯑꯗꯨ ꯃꯥꯅ ꯁꯤꯗ ꯄꯤꯔꯛꯑꯦꯕ, ꯌꯦꯡꯉꯨ꯫ ꯐ꯭ꯔꯨꯠꯀꯤ꯫ ꯑꯗꯨ ꯁꯤꯗ ꯑꯩ ꯍꯜꯂꯒ ꯃꯈꯥꯗ ꯁꯦꯡꯍꯟꯒꯦ꯫ ꯁꯤꯗ ꯑꯩꯅ ꯁꯤꯒꯤ ꯄ꯭ꯔꯣꯝꯁꯦ ꯍꯜꯂꯒ ꯑꯩꯉꯣꯟꯗ ꯄꯤꯔꯛꯑꯣ, ꯑꯗꯨꯒ ꯃꯥꯒꯤ ꯁꯥꯏꯖꯁꯤꯁꯨ ꯑꯩꯅ ꯍꯥꯏꯈ꯭ꯔꯦꯕ, ꯑꯩꯈꯣꯏ 9.16ꯁꯤ ꯑꯣꯏꯍꯜꯂꯛꯑꯣꯅ꯫ ꯑꯗꯨ ꯃꯥꯅ ꯁꯤꯗ ꯌꯦꯡꯉꯨ, ꯑꯩꯈꯣꯏꯒꯤ ꯀꯥꯔꯇꯨꯟ ꯇꯣꯀꯤꯡ AI image ꯄ꯭ꯔꯣꯝꯁꯤ ꯄꯤꯔꯛꯑꯦꯀꯣ ꯃꯌꯥꯝ, 9.16ꯒꯤ ꯄ꯭ꯔꯣꯝ ꯑꯃ, ꯑꯅꯤ, ꯑꯍꯨꯝ ꯄꯤꯔꯛꯑꯦ꯫ ꯑꯩꯈꯣꯏꯒꯤ ꯍꯧꯖꯤꯛꯀꯤ ꯑꯩꯈꯣꯏꯒꯤ ꯃꯤꯒꯤ ꯀꯥꯔꯇꯨꯟꯒꯤꯗꯨꯅ, ꯑꯗꯨꯒ ꯁꯤꯅ ꯐ꯭ꯔꯨꯠꯀꯤ ꯑꯅꯤ ꯑꯃ ꯄꯤꯔꯛꯑꯦ ꯃꯌꯥꯝ ꯃꯥꯅ꯫ ꯑꯩꯅ ꯁꯨꯝꯅꯇꯪꯒꯤ ꯁꯨꯝꯕ ꯄꯥꯝꯃꯦ ꯍꯥꯏꯕꯗꯨꯅꯤꯀꯣ꯫ ꯅꯈꯣꯏ ꯅꯠꯇꯅ ꯑꯦꯅꯤ ꯅꯈꯣꯏꯅ ꯐꯣꯇꯣ ꯑꯃ ꯑꯞꯂꯣꯗ ꯇꯧꯕꯤꯔꯣ, ꯁꯤꯒꯤ ꯃꯑꯣꯡꯁꯤꯗ ꯑꯩ ꯁꯤꯒꯤ ꯏꯃꯦꯖ ꯄꯥꯝꯃꯦ ꯍꯥꯏꯅ ꯁꯤꯒꯤ ꯄ꯭ꯔꯣꯝ ꯁꯦꯝꯕꯤꯔꯛꯑꯣ ꯍꯥꯏꯕ ꯑꯗꯨ ꯃꯥꯅ ꯁꯦꯝꯃ ꯄꯤꯔꯛꯀꯅꯤ ꯈꯨꯗꯛꯇ, ꯌꯥꯝ ꯀꯨꯏꯕ ꯅꯠꯇꯦ ꯃꯌꯥꯝ꯫ ꯑꯗꯨꯒ ꯀꯩꯒꯨꯝꯕ ꯁꯤꯒꯤ ꯄ꯭ꯔꯣꯝꯁꯤ ꯅꯈꯣꯏꯅ ꯄꯥꯝꯕ ꯇꯥꯔꯦ, ꯅꯈꯣꯏꯅ ꯑꯄꯥꯝꯕ ꯄꯨꯝꯅꯃꯛꯇꯨ ꯁꯦꯝꯍꯟꯅꯤꯡꯕ ꯇꯥꯔꯦ, ꯑꯩ ꯑꯗꯨ ꯃꯌꯥꯝꯒꯤꯗꯃꯛꯇ ꯁꯦꯝꯖꯔꯛꯀꯦ, ꯃꯌꯥꯝꯅ ꯄꯥꯝꯂꯒꯗꯤ ꯍꯥꯏꯕꯤꯌꯨ꯫ ꯑꯗꯨ ꯁꯤꯒꯤ ꯄ꯭ꯔꯣꯝꯁꯤꯡꯁꯤ ꯃꯌꯥꯝꯅ ꯗꯥꯏꯔꯦꯛ ꯄꯥꯝꯕ ꯇꯥꯔꯒꯗꯤ ꯋꯥꯠꯁꯑꯞ ꯑꯩꯈꯣꯏꯒꯤ ꯑꯩꯒꯤ ꯆꯦꯅꯦꯜ ꯑꯃꯁꯨꯡ ꯒ꯭ꯔꯨꯞꯇꯨ ꯃꯌꯥꯝꯅ ꯖꯣꯏꯟ ꯑꯃꯁꯨꯡ ꯐꯣꯂꯣ ꯇꯧꯕꯤꯌꯣꯕ꯫ ꯑꯗꯨꯗ ꯑꯩ ꯃꯌꯥꯝꯗ ꯁꯤꯌꯔ ꯇꯧꯖꯔꯛꯀꯦ꯫ ꯑꯗꯨꯗ ꯏꯟꯐꯣꯔꯃꯦꯁꯟ ꯅꯣꯂꯦꯖ ꯄꯨꯝꯅꯃꯛ ꯑꯍꯥꯟꯕ ꯑꯗꯨ ꯐꯪꯒꯅꯤ ꯃꯌꯥꯝ꯫ ꯆꯦꯅꯦꯜꯗꯨꯁꯨ ꯃꯌꯥꯝꯅ ꯐꯣꯂꯣ ꯇꯧꯕꯤꯌꯣꯕ, ꯋꯥꯠꯁꯑꯞꯀꯤ ꯃꯌꯥꯝ ꯒ꯭ꯔꯨꯞꯇꯨꯁꯨ ꯃꯌꯥꯝꯅ ꯖꯣꯏꯟ ꯇꯧꯕꯤꯌꯣ꯫ ꯑꯗꯨ ꯁꯤꯗ ꯑꯩꯒꯤ ꯁꯤꯒꯤ ꯕꯅꯥꯅꯥꯒꯤꯗꯤ ꯁꯦꯝꯈ꯭ꯔꯦꯀꯣ, ꯑꯗꯨ ꯐ꯭ꯔꯨꯠꯀꯤꯁꯦ ꯑꯃ ꯁꯦꯝꯃꯒ ꯌꯦꯡꯍꯟꯖꯒꯦ ꯃꯌꯥꯝꯗ꯫ ꯑꯗꯨꯒꯤꯗꯃꯛꯇ ꯑꯩ ꯁꯤꯗꯒꯤ ꯑꯦꯄꯜꯒꯤꯁꯦ ꯑꯩ ꯁꯤ ꯀꯣꯄꯤ ꯇꯧꯔꯒꯦ ꯃꯌꯥꯝ, ꯁꯤ ꯏꯃꯦꯖ ꯁꯦꯝꯅꯉꯥꯏꯗꯃꯛꯇ, ꯐꯣꯇꯣ ꯁꯦꯝꯅꯉꯥꯏꯗꯃꯛꯇ꯫ ꯑꯗꯨꯒꯤꯗꯃꯛꯇ ꯑꯩ ꯁꯤ ꯖꯦꯃꯤꯅꯥꯏꯁꯦ ꯆꯪꯉꯒꯦ꯫ ꯖꯦꯃꯤꯅꯥꯏꯁꯦ ꯆꯪꯉ ꯃꯇꯨꯡꯗ ꯁꯤ ꯀ꯭ꯔꯤꯌꯦꯠ ꯏꯃꯦꯖꯁꯦ ꯀ꯭ꯂꯤꯛ ꯇꯧꯔꯒꯦ꯫ ꯑꯗꯨ ꯁꯤꯗ ꯑꯩꯅ ꯀꯣꯄꯤ ꯇꯧꯔꯛꯈꯤꯕꯗꯨ ꯁꯤꯗ ꯄꯦꯁ ꯇꯧꯔꯒꯦ ꯃꯌꯥꯝꯅ꯫ ꯁꯤꯗ ꯌꯦꯡꯉꯨ, ꯁꯦꯀꯦꯟ ꯈꯔꯗ ꯍꯧꯖꯤꯛ ꯑꯩꯈꯣꯏꯒꯤ ꯑꯦꯄꯜꯒꯤꯗꯨ ꯁꯦꯝꯃꯒ ꯄꯤꯔꯛꯑꯅꯦꯕ ꯏꯃꯦꯖꯇꯨ꯫ ꯑꯗꯨ ꯁꯤ ꯏꯃꯦꯖꯁꯤ ꯁꯦꯝꯕ ꯂꯣꯏꯔꯦ, ꯑꯩꯈꯣꯏꯅ ꯑꯃꯨꯛꯀ ꯚꯤꯗꯤꯑꯣꯗ ꯁꯦꯝꯗꯣꯔꯤꯅꯣ ꯃꯌꯥꯝ꯫ ꯑꯗꯨꯒꯤꯗꯃꯛꯇ ꯑꯩꯈꯣꯏꯅ ꯍꯜꯂ ꯆꯦꯠꯖꯤꯄꯤꯇꯤꯗ ꯆꯪ ꯃꯊꯧ ꯇꯥꯒꯅꯤ꯫ ꯑꯗꯨ ꯃꯉꯣꯟꯗ ꯋꯥꯍꯩ ꯈꯔ ꯍꯥꯏ ꯃꯊꯧ ꯇꯥꯒꯅꯤ꯫ ꯁꯤꯗ ꯁꯦꯝꯃꯛꯑꯦꯀꯣ ꯃꯌꯥꯝ, ꯁꯤ ꯑꯦꯄꯜꯁꯦ꯫ ꯑꯗꯨ ꯁꯦꯞ ꯇꯧꯅꯤꯡꯕ ꯇꯥꯔꯒꯅ ꯁꯤꯗ ꯁꯨꯃꯥꯏꯅ ꯁꯦꯞ ꯇꯧꯕꯤꯔꯣ ꯃꯌꯥꯝꯅ, ꯁꯤꯗ ꯁꯦꯞ ꯇꯧꯔꯣ꯫ ꯑꯗꯨ ꯁꯤ ꯁꯦꯞ ꯇꯧꯕ ꯂꯣꯏꯔꯀꯥꯟꯗ ꯑꯩꯈꯣꯏꯅ ꯑꯃꯨꯛ ꯀꯩꯗꯧꯒꯅꯤ? ꯑꯗꯨꯒꯤꯗꯃꯛꯇ ꯍꯜꯂꯁꯤ ꯆꯦꯠꯖꯤꯄꯤꯇꯤꯗ ꯂꯥꯛꯄꯤꯔꯣꯕ꯫ ꯑꯗꯨ ꯐ꯭ꯔꯦꯟꯁ ꯃꯌꯥꯝ, ꯑꯩꯅ ꯁꯤꯗꯅꯦ ꯍꯧꯖꯤꯛꯀꯤ ꯑꯩꯈꯣꯏꯒꯤ ꯑꯦꯄꯜꯒꯤ ꯁꯦꯞꯀꯤꯗꯣ ꯃꯉꯣꯟꯗ ꯊꯥꯖꯤꯜꯂꯦꯕ꯫ ꯑꯗꯨꯒ ꯑꯩꯅ ꯁꯤꯗ ꯏꯔꯤꯁꯤꯅ ꯀꯩꯅꯣ ꯍꯥꯏ ꯃꯇꯝꯗ, ꯑꯩ ꯁꯤꯒꯤ ꯑꯦꯄꯜꯁꯤꯅ ꯋꯥꯍꯩ ꯈꯔ ꯍꯥꯏꯍꯟꯅꯤꯡꯉꯤ, ꯃꯅꯤꯄꯨꯔꯤ ꯋꯥꯍꯩꯅꯦꯕ ꯑꯩꯅ ꯍꯥꯏꯍꯟꯗꯣꯏꯁꯤꯗ꯫ ꯑꯩ ꯁꯣꯁꯦꯜ ꯑꯦꯞ ꯅꯣꯂꯦꯖ ꯌꯨꯇꯨꯕ ꯆꯦꯅꯦꯜꯅ ꯁꯦꯝꯕꯅꯤ, ꯁꯦꯝꯅꯤꯡꯂꯗꯤ ꯆꯦꯅꯦꯜꯁꯤꯕꯨ ꯁꯕꯁꯀ꯭ꯔꯥꯏꯕ ꯇꯧꯕꯤꯌꯨꯅ ꯑꯩꯁꯦ ꯍꯥꯏꯍꯟꯅꯤꯡꯉꯦꯕ꯫ ꯑꯗꯨ AIꯗ ꯑꯩꯅ ꯍꯥꯏꯔꯦ, ꯁꯤ ꯋꯥꯍꯩꯁꯤ ꯏꯔꯒ ꯑꯩꯒꯤꯗꯃꯛꯇ ꯄ꯭ꯔꯣꯝ ꯑꯃ, ꯁꯦꯞꯁꯤꯅ ꯂꯣꯟꯕ ꯑꯗꯨꯝꯂꯕ ꯚꯤꯗꯤꯑꯣ ꯑꯃ ꯁꯦꯝꯅꯤꯡꯉꯤ, ꯑꯗꯨꯒꯤꯗꯃꯛꯇ ꯑꯩꯉꯣꯟꯗ ꯄ꯭ꯔꯣꯝ ꯑꯃ ꯄꯤꯔꯛꯑꯣꯅꯀꯣ ꯃꯌꯥꯝ꯫ ꯑꯗꯨ ꯁꯤ ꯌꯦꯡꯉꯣ, "Talking AI prompt for this apple image" ꯍꯥꯏꯅ ꯃꯥꯅ ꯁꯦꯝꯃ ꯄꯤꯔꯛꯑꯦꯀꯣ꯫ ꯆꯨꯝꯅꯗꯒꯤ ꯑꯩ ꯀꯣꯄꯤ ꯇꯧꯗꯣꯔꯤꯕ ꯁ꯭ꯀ꯭ꯔꯤꯞ ꯕꯣꯛꯁ ꯃꯥꯅ ꯂꯣꯏꯅ ꯁꯦꯝꯃꯛꯑꯦꯕꯀꯣ ꯃꯌꯥꯝ꯫ ꯑꯗꯨꯁꯨ ꯑꯩ ꯀꯣꯄꯤ ꯇꯧꯔꯒꯦ꯫ ꯃꯥꯅ ꯁꯤꯗ ꯃꯦꯟꯁꯟ ꯇꯧꯔꯛꯈ꯭ꯔꯦ, ꯀꯩ ꯀꯩ ꯍꯥꯏꯒꯗꯕꯅꯣ, ꯀꯃꯥꯏꯅ ꯇꯧꯒꯗꯕꯅꯣ ꯄꯨꯝꯅꯃꯛꯇꯣ ꯃꯌꯥꯝ꯫ ꯁꯥꯏꯖ ꯂꯥꯡꯁꯨ ꯃꯥꯅ ꯃꯦꯟꯁꯟ ꯇꯧꯔꯦ꯫ ꯑꯗꯨ ꯑꯩꯈꯣꯏꯅ ꯆꯨꯝꯅꯗꯪ ꯁꯤ ꯀꯣꯄꯤ ꯇꯧꯔꯅꯤ꯫ ꯕꯦꯛ ꯆꯠꯄꯤꯔꯣ ꯏꯆꯤꯟ ꯏꯅꯥꯎ ꯃꯌꯥꯝꯅ꯫ ꯑꯗꯨꯒ ꯁꯤ ꯒꯨꯒꯜꯁꯦ ꯀ꯭ꯂꯤꯛ ꯇꯧꯕꯤꯔꯣ꯫ ꯒꯨꯒꯜꯁꯦ ꯅꯠꯇ꯭ꯔ ꯁꯤꯒꯤ ꯖꯦꯃꯤꯅꯥꯏꯁꯦ ꯗꯥꯏꯔꯦꯛ ꯁꯦꯝꯃꯁꯨ ꯌꯥꯏꯕ꯫ ꯑꯗꯨ ꯖꯦꯃꯤꯅꯥꯏꯗ ꯁꯦꯝꯕ ꯇꯥꯔꯒꯗꯤ ꯏꯆꯤꯟ ꯏꯅꯥꯎ ꯃꯌꯥꯝꯅ ꯁꯕꯁꯀ꯭ꯔꯤꯞꯁꯟ ꯂꯧꯕ ꯃꯊꯧ ꯇꯥꯒꯅꯤ꯫ ꯁꯕꯁꯀ꯭ꯔꯤꯞꯁꯟ ꯂꯧꯗꯕ ꯇꯥꯔꯒꯗꯤ ꯁꯦꯝꯕ ꯌꯥꯔꯣꯏꯕ꯫ ꯂꯧꯕꯁꯤꯡꯅ ꯁꯤꯗ ꯑꯗꯨꯝ ꯀ꯭ꯂꯤꯛ ꯇꯧꯕꯤꯔꯣ꯫ ꯑꯗꯨ ꯁꯤ ꯀ꯭ꯔꯤꯌꯦꯠ ꯚꯤꯗꯤꯑꯣꯁꯦ ꯀ꯭ꯂꯤꯛ ꯇꯧꯕꯤꯔꯣ꯫ ꯑꯗꯨ ꯁꯤ ꯄ꯭ꯂꯁꯀꯤ ꯑꯥꯏꯀꯣꯟꯁꯦ ꯀ꯭ꯂꯤꯛ ꯇꯧꯕꯤꯔꯣ꯫ ꯑꯗꯨꯒ ꯒꯦꯂꯔꯤꯁꯤꯗ ꯏꯃꯦꯖꯇꯣ ꯑꯞꯂꯣꯗ ꯇꯧꯕꯤꯔꯣꯕ꯫ ꯑꯩ ꯏꯆꯤꯟ ꯏꯅꯥꯎ ꯄꯨꯝꯅꯃꯛꯀꯤꯗꯃꯛꯇ ꯐ꯭ꯔꯤꯗ ꯁꯦꯝꯅꯕꯒꯤꯗꯃꯛꯇ ꯑꯩ ꯃꯌꯥꯝꯗ ꯇꯥꯛꯆꯒꯦ꯫ ꯑꯗꯨꯒꯤꯗꯃꯛꯇ ꯁꯦ ꯀ꯭ꯂꯤꯛ ꯇꯧꯕꯤꯔꯣꯕ ꯏꯆꯤꯟ ꯏꯅꯥꯎ ꯃꯌꯥꯝꯅ꯫ ꯑꯗꯨꯒ ꯁꯤꯒꯤ ꯐ꯭ꯂꯣ AIꯁꯦ ꯀ꯭ꯂꯤꯛ ꯇꯧꯕꯤꯔꯣ꯫ ꯑꯗꯨ ꯁꯤ ꯐ꯭ꯂꯣꯁꯦ ꯀ꯭ꯂꯤꯛ ꯇꯧꯕꯤꯔꯣ꯫ ꯑꯗꯣ ꯃꯥꯏ ꯏꯟꯇꯔꯐꯦꯁꯁꯤ ꯀꯃꯥꯏꯅ ꯎꯒꯦ ꯍꯥꯏꯕꯗꯨ ꯁꯤꯗ ꯎꯔꯅꯤ꯫ ꯀ꯭ꯔꯤꯌꯦꯠ ꯋꯤꯠ ꯐ꯭ꯂꯣꯁꯦ ꯀ꯭ꯂꯤꯛ ꯇꯧꯕꯤꯔꯣ꯫ ꯑꯍꯥꯟꯕ ꯆꯪꯕ ꯃꯇꯝꯗ ꯏꯆꯤꯟ ꯏꯅꯥꯎ ꯃꯌꯥꯝꯒꯤ ꯒꯨꯒꯜ ꯑꯦꯀꯥꯎꯟ ꯂꯤꯡ ꯇꯧ ꯍꯥꯏꯔꯛꯀꯅꯤ꯫ ꯑꯩꯒꯤꯗꯤ ꯍꯥꯟꯅꯗꯒꯤ ꯂꯤꯡ ꯇꯧꯔ ꯂꯩꯔꯦ꯫ ꯅꯣꯏꯅ ꯑꯄꯥꯝꯕ ꯅꯈꯣꯏ ꯒꯨꯒꯜ ꯑꯦꯀꯥꯎꯟ ꯑꯅꯤ ꯑꯍꯨꯝ ꯁꯨꯕ ꯇꯥꯔꯒꯗꯤ ꯑꯗꯨꯝ ꯂꯤꯡ ꯇꯧꯕꯤꯔꯣ꯫ ꯐ꯭ꯔꯤꯗ ꯀꯣꯏꯟ ꯀꯌꯥꯅꯣ ꯐꯪꯕꯅꯤ, ꯀ꯭ꯔꯦꯗꯤꯠ ꯃꯌꯥꯝ꯫ ꯑꯗꯨ ꯚꯤꯗꯤꯑꯣ ꯑꯃ ꯁꯦꯝꯕꯗ ꯑꯩꯈꯣꯏ ꯀ꯭ꯔꯦꯗꯤꯠ 20 ꯂꯧꯕꯅꯤ, ꯚꯤꯗꯤꯑꯣ ꯍꯥꯏꯗꯤ ꯀꯣꯏꯟ 20 ꯂꯧꯕꯅꯦꯕ꯫ ꯑꯗꯨ ꯑꯩꯈꯣꯏꯅ ꯑꯅꯧꯕ ꯁꯦꯝꯅꯤꯡꯕ ꯇꯥꯔꯒꯗꯤ ꯁꯤꯒꯤ ꯅ꯭ꯌꯨ ꯄ꯭ꯔꯣꯖꯦꯛꯁꯦ ꯀ꯭ꯂꯤꯛ ꯇꯧꯕꯤꯔꯣꯕ ꯏꯆꯤꯟ ꯏꯅꯥꯎ ꯃꯌꯥꯝꯅ꯫ ꯁꯦ ꯀ꯭ꯂꯤꯛ ꯇꯧꯔꯣ꯫ ꯑꯗꯨ ꯁꯦ ꯀ꯭ꯂꯤꯛ ꯇꯧꯔ ꯃꯇꯨꯡꯗ ꯁꯤꯗ ꯀꯩꯒꯨꯝꯕ ꯈꯔ ꯃꯌꯥꯝꯅ ꯅꯣꯠ ꯇꯧꯁꯤꯟꯕꯤꯌꯨ꯫ ꯁꯤꯗ ꯚꯤꯑꯣ 3.1 ꯍꯥꯏꯁꯤ ꯃꯌꯥꯝꯅ ꯁꯤꯗ ꯑꯗꯨꯝ ꯂꯩꯍꯟꯕꯤꯌꯣꯕ꯫ ꯁꯤꯗ ꯂꯩꯍꯜꯂꯣ꯫ ꯑꯗꯨꯒ ꯃꯥꯒꯤ ꯁꯥꯏꯖꯁꯤ ꯑꯗꯨ ꯁꯤꯗ ꯍꯜꯂ ꯆꯪꯉꯣ꯫ ꯑꯗꯨ ꯁꯤꯗ ꯃꯣꯏꯅ ꯑꯩꯈꯣꯏꯅ ꯚꯤꯗꯤꯑꯣꯁꯦ ꯑꯃꯨꯛꯇꯗ ꯀꯌꯥ ꯁꯦꯝꯅꯤꯡꯉꯤ, ꯑꯃꯈꯛ ꯁꯦꯝꯅꯤꯡꯕ ꯇꯥꯔꯒꯁꯤꯅ ꯑꯃꯗ ꯊꯝꯕꯤꯔꯣ, ꯑꯗꯨꯒ ꯑꯅꯤ ꯑꯍꯨꯝ ꯁꯦꯝꯅꯤꯡꯕ ꯇꯥꯔꯒꯅ ꯃꯌꯥꯝꯅ ꯁꯤꯗ ꯆꯨꯁ ꯇꯧꯕꯤꯔꯣ, ꯑꯃꯈꯛꯇ ꯃꯌꯥꯝꯅ ꯊꯝꯕꯤꯌꯣ꯫ ꯑꯗꯨꯒ ꯁꯤꯒꯤ ꯁꯥꯏꯖꯁꯤꯅ ꯑꯗꯨꯝ ꯁꯤꯒꯤ ꯊꯝꯕꯤꯔꯣ ꯃꯌꯥꯝ꯫ ꯑꯗꯨ ꯁꯨꯃꯥꯏꯅ ꯀ꯭ꯂꯤꯛ ꯇꯧꯕꯤꯔꯣ꯫ ꯑꯗꯨ ꯁꯤꯒꯤ ꯇꯦꯛꯁ ꯇꯨ ꯚꯤꯗꯤꯑꯣꯁꯦ ꯀ꯭ꯂꯤꯛ ꯇꯧꯕꯤꯔꯣꯕ꯫ ꯑꯩꯈꯣꯏ ꯏꯃꯦꯖ ꯑꯞꯂꯣꯗ ꯇꯧꯗꯣꯔꯤꯕꯅꯤꯅ ꯃꯌꯥꯝ ꯇꯦꯛꯁ ꯇꯨ ꯚꯤꯗꯤꯑꯣ ꯁꯦꯝꯃꯁꯨ ꯌꯥꯏ꯫ ꯑꯗꯣ ꯍꯧꯖꯤꯛꯀꯤꯁꯤꯅ ꯑꯩꯈꯣꯏ ꯐ꯭ꯔꯦꯝ ꯇꯨ ꯚꯤꯗꯤꯑꯣꯁꯦ ꯑꯣꯏꯅ ꯀ꯭ꯂꯤꯛ ꯇꯧꯕꯤꯔꯣ꯫ ꯑꯗꯨ ꯁꯤꯗ ꯏꯃꯦꯖꯇꯨ ꯑꯞꯂꯣꯗ ꯇꯧꯕꯤꯔꯣꯕ ꯃꯌꯥꯝꯅ꯫ ꯑꯩ ꯁꯤꯗ ꯍꯧꯖꯤꯛꯀꯤ ꯏꯃꯦꯖꯇꯣ ꯑꯞꯂꯣꯗ ꯇꯧꯔꯒꯦ, ꯁꯤ ꯑꯦꯄꯜꯒꯤꯁꯤ꯫ ꯑꯗꯨꯒ ꯁꯤ ꯗꯟ ꯇꯧꯔꯒꯦ꯫ ꯑꯗꯨ ꯁꯤ ꯀ꯭ꯔꯣꯞ ꯏꯃꯦꯖꯁꯦ ꯀ꯭ꯂꯤꯛ ꯇꯧꯔꯣ ꯃꯌꯥꯝꯅ꯫ ꯑꯗꯨ ꯁꯤꯗ ꯑꯞꯂꯣꯗ ꯇꯧꯔꯛꯑꯅꯦꯕ ꯃꯌꯥꯝꯅ꯫ ꯍꯥꯏꯐꯦꯠꯇꯪ ꯉꯥꯏꯕꯤꯌꯨ꯫ ꯑꯗꯨ ꯁꯤꯒꯤ ꯖꯦꯅꯦꯔꯦꯠꯁꯦ ꯀ꯭ꯂꯤꯛ ꯇꯧꯕꯤꯔꯣ꯫ ꯑꯗꯨ ꯑꯩꯈꯣꯏꯅ ꯍꯧꯖꯤꯛ ꯀꯣꯄꯤ ꯇꯧꯔꯛꯈꯤꯕꯗꯣ ꯑꯁꯣꯝꯗꯒꯤ ꯄ꯭ꯔꯣꯝꯗꯣ ꯃꯌꯥꯝꯅ ꯁꯤꯗ ꯌꯦꯡꯉꯨ꯫ ꯑꯩ ꯁꯣꯁꯦꯜ ꯑꯦꯞ ꯅꯣꯂꯦꯖꯅꯦꯅ꯫ ꯑꯗꯨ ꯁꯤꯗ ꯁꯨꯞꯅꯇꯪꯒꯤ ꯁꯤꯗ ꯑꯩꯈꯣꯏ ꯂꯥꯛꯑꯅꯤ꯫ ꯑꯗꯨ ꯁꯤꯒꯤ ꯑꯦꯔꯣꯒꯤ ꯑꯥꯏꯀꯣꯟꯁꯤ ꯃꯌꯥꯝꯅ ꯁꯦ ꯀ꯭ꯂꯤꯛ ꯇꯧꯕꯤꯌꯣꯕ꯫ ꯁꯦ ꯀ꯭ꯂꯤꯛ ꯇꯧꯕꯤ ꯑꯩꯈꯣꯏꯒꯤ ꯚꯤꯗꯤꯑꯣꯁꯤ ꯁꯦꯝꯕ ꯍꯧꯈ꯭ꯔꯦꯀꯣ ꯃꯌꯥꯝ꯫ 2%, 3% ꯑꯗꯨꯝ ꯑꯩꯈꯣꯏ ꯃꯤꯅꯠ ꯑꯃꯗ ꯁꯦꯝꯕ ꯂꯣꯏꯔꯛꯄꯁꯨ ꯌꯥꯎꯕꯅꯤ, ꯅꯠꯇ꯭ꯔꯒ ꯃꯤꯅꯠ ꯈꯔ, ꯃꯤꯅꯠ 1-2 ꯆꯪꯕꯁꯨ ꯌꯥꯎꯅꯤ꯫ ꯌꯥꯔꯤꯃꯈꯩ ꯑꯗꯨꯝ ꯃꯤꯅꯠ ꯑꯃꯒꯤ ꯃꯅꯨꯡꯗ ꯑꯌꯥꯝꯕꯅꯗꯤ ꯂꯣꯏꯕꯅꯤ ꯃꯌꯥꯝ꯫ ꯑꯗꯣ ꯍꯥꯏꯐꯦꯠꯇꯪ ꯉꯥꯏꯕꯤꯌꯨ꯫ ꯉꯥꯏꯕ ꯑꯣꯏꯅ ꯆꯦꯅꯦꯜꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟꯗ ꯑꯃꯨꯛ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯇꯠꯇꯅ ꯑꯞꯂꯣꯗ ꯇꯧꯖꯔꯛꯀꯦ ꯃꯌꯥꯝ꯫ ꯌꯥꯝ ꯂꯥꯏ ꯃꯑꯣꯡꯗ ꯃꯌꯥꯝꯁꯨ ꯁꯨꯝ ꯁꯦꯝꯕꯤꯌꯣꯕ, ꯑꯗꯨꯒ ꯅꯈꯣꯏꯒꯤ ꯃꯅꯤꯄꯨꯔꯤ ꯂꯣꯟꯗ ꯑꯗꯨꯝ ꯂꯣꯟꯍꯟꯅꯤꯡꯕ ꯄꯨꯝꯅꯃꯛꯁꯨ ꯑꯗꯨꯝ ꯂꯣꯟꯍꯟꯕ ꯌꯥꯒꯅꯤ꯫ ꯐꯅꯤ ꯚꯤꯗꯤꯑꯣ ꯑꯗꯨ ꯑꯗꯥ ꯍꯧꯖꯤꯛ ꯀꯟꯅ ꯁꯨꯝꯕꯁꯤ ꯇ꯭ꯔꯦꯟꯗꯤꯡ ꯑꯣꯏꯔꯤꯕ ꯃꯌꯥꯝ, ꯐꯦꯁꯕꯨꯛ, ꯏꯟꯁꯇꯥꯒ꯭ꯔꯥꯝ, ꯌꯨꯇꯨꯕꯇ꯫ ꯑꯗꯨ ꯃꯌꯥꯝꯁꯨ ꯁꯦꯝꯕꯤꯌꯣꯕ ꯉꯁꯤꯒꯤ ꯚꯤꯗꯤꯑꯣꯁꯤ ꯌꯦꯡꯂꯒ ꯃꯌꯥꯝ꯫ ꯑꯗꯨ ꯐ꯭ꯔꯦꯟꯁ ꯃꯌꯥꯝ, ꯍꯧꯖꯤꯛ ꯑꯩꯈꯣꯏꯒꯤ ꯚꯤꯗꯤꯑꯣ ꯑꯗꯨ ꯁꯦꯝꯕ ꯂꯣꯏꯔꯦꯀꯣ ꯃꯌꯥꯝ, ꯑꯦꯄꯜꯒꯤꯗꯣ꯫ ꯑꯗꯨ ꯁꯤꯗ ꯑꯩ ꯄ꯭ꯂꯦ ꯇꯧꯔꯒꯁꯨ ꯇꯥꯔꯒ ꯌꯦꯡꯍꯟꯒꯦ, ꯑꯗꯨ ꯗꯥꯎꯟꯂꯣꯗ ꯀꯃꯥꯏꯅ ꯇꯧꯒꯅꯤ ꯑꯗꯨ ꯈꯪꯍꯟꯖꯒꯦ ꯃꯌꯥꯝꯗ꯫ Social Apps Knowledge YouTube channel ꯅ ꯁꯦꯝꯕꯅꯤ꯫ ꯁꯦꯝꯅꯤꯡꯂꯗꯤ ꯆꯦꯅꯦꯜ ꯁꯤ ꯁꯕꯁꯀ꯭ꯔꯥꯏꯕ ꯇꯧꯕꯤꯌꯨ꯫ ꯁꯤ ꯂꯣꯏꯔꯦꯀꯣ ꯃꯌꯥꯝ꯫ Social apps ꯁꯤ ꯑꯩ ꯗꯥꯎꯟꯂꯣꯗ ꯇꯧꯅꯤꯡꯕ ꯇꯥꯔꯒꯅ ꯁꯤꯒꯤ ꯑꯥꯏꯀꯣꯟꯁꯦ ꯀ꯭ꯂꯤꯛ ꯇꯧꯕꯤꯔꯣꯕ꯫ ꯑꯗꯣ ꯁꯤꯗ ꯌꯦꯡꯉꯨ, ꯀꯩꯒꯨꯝꯕ ꯁꯕꯁꯀ꯭ꯔꯤꯞꯁꯟ ꯂꯧꯕ ꯇꯥꯔꯒꯗꯤ ꯁꯤ 1080p ꯁꯦ ꯑꯗꯨꯝ ꯐꯪꯒꯅꯤ, ꯂꯧꯗꯕ ꯇꯥꯔꯒꯁꯨ ꯑꯗꯨꯝ 720p ꯁꯦ ꯑꯗꯨꯝ ꯗꯥꯎꯟꯂꯣꯗ ꯇꯧꯕ ꯌꯥꯒꯅꯤ꯫ ꯑꯗꯨ ꯑꯩ ꯍꯧꯖꯤꯛꯀꯤꯗꯤ 1080p ꯁꯤ ꯗꯥꯎꯟꯂꯣꯗ ꯇꯧꯔꯒꯦ꯫ ꯗꯥꯎꯟꯂꯣꯗ ꯇꯧꯔꯒ ꯑꯩ ꯒꯦꯂꯔꯤꯁꯤꯗ ꯆꯪꯉꯒꯁꯨ ꯃꯌꯥꯝꯗ ꯌꯦꯡꯍꯟꯖꯒꯦꯕ, ꯍꯥꯏꯐꯦꯠꯇꯪ ꯉꯥꯏꯕꯤꯌꯨ ꯃꯌꯥꯝ꯫ ꯑꯗꯨ ꯐ꯭ꯔꯦꯟ ꯃꯌꯥꯝ, ꯍꯧꯖꯤꯛ ꯗꯥꯎꯟꯂꯣꯗ ꯇꯧꯕ ꯂꯣꯏꯔꯦꯀꯣ꯫ ꯑꯗꯣ ꯑꯩꯁꯨ ꯑꯩ ꯕꯦꯛ ꯆꯠꯂꯒꯦ ꯗꯥꯏꯔꯦꯛ꯫ ꯑꯗꯨꯁꯨ ꯑꯩ ꯒꯦꯂꯔꯤꯁꯦ ꯑꯣꯄꯟ ꯇꯧꯔꯒꯁꯨ ꯌꯦꯡꯍꯟꯒꯦꯕ ꯃꯌꯥꯝꯗ꯫ ꯌꯦꯡꯉꯨ ꯁꯤꯗ꯫ ꯁꯤꯗ ꯆꯪꯉꯒꯦ꯫ ꯑꯗꯨ ꯁꯤꯗ ꯌꯦꯡꯉꯨ ꯍꯧꯖꯤꯛ ꯁꯦꯝꯈꯤꯕꯗꯣ꯫ Social Apps Knowledge YouTube channel ꯅ ꯁꯦꯝꯕꯅꯤ꯫ ꯁꯦꯝꯅꯤꯡꯂꯗꯤ ꯆꯦꯅꯦꯜ ꯁꯤ ꯁꯕꯁꯀ꯭ꯔꯥꯏꯕ ꯇꯧꯕꯤꯌꯨ꯫ ꯃꯌꯥꯝ ꯁꯨꯝꯕꯅ ꯑꯩꯈꯣꯏꯒꯨꯝꯕꯅ ꯍꯧꯖꯤꯛ ꯁꯦꯝꯅꯤꯡꯕ ꯇꯥꯔꯒꯗꯤ ꯉꯁꯤꯒꯤ ꯚꯤꯗꯤꯑꯣꯁꯤ ꯌꯦꯡꯂꯒ ꯁꯦꯝꯕꯤꯌꯣ꯫ ꯌꯥꯝ ꯂꯥꯏꯕꯅꯤꯅ ꯑꯩꯈꯣꯏꯅ ꯁꯦꯝꯅꯤꯡꯕ ꯇꯥꯔꯗꯤ ꯁꯤ ChatGPTꯗ ꯑꯗꯨꯝ ꯅꯈꯣꯏꯅ ꯑꯦꯅꯤ ꯏꯃꯦꯖ ꯑꯃ ꯑꯞꯂꯣꯗ ꯇꯧꯔꯣꯕ, ꯍꯧꯖꯤꯛꯀꯤ ꯑꯗꯨꯝꯕ ꯀꯥꯔꯇꯨꯟꯒꯤꯗꯣ ꯑꯦꯅꯤ ꯃꯐꯝ ꯑꯃꯗꯒꯤ ꯗꯥꯎꯟꯂꯣꯗ ꯇꯧꯔꯒ ꯑꯣꯏꯔꯁꯨ ꯑꯗꯨꯝ ꯃꯉꯣꯟꯗ ꯊꯥꯖꯤꯜꯂꯣ꯫ ꯑꯗꯣ ꯑꯩ ꯁꯤꯒꯤ ꯃꯑꯣꯡꯗ ꯁꯦꯝꯅꯤꯡꯉꯤ, ꯁꯨꯝꯕ ꯏꯃꯦꯖ ꯈꯔ ꯁꯦꯝꯕꯤꯌꯣ꯫ ꯅꯈꯣꯏꯅ ꯑꯗꯨꯝ ꯅꯈꯣꯏ ꯃꯅꯤꯄꯨꯔꯤꯗꯗꯤ ꯈꯔ ꯋꯥꯗ ꯃꯥꯜꯂꯤ ꯃꯌꯥꯝ ChatGPTꯁꯦ꯫ ꯑꯗꯣ ꯀꯩꯒꯨꯝꯕ ꯅꯣꯏꯅ ꯍꯤꯟꯗꯤꯗ ꯅꯠꯇ꯭ꯔꯒ ꯏꯪꯂꯤꯁꯇ ꯑꯗꯨꯝ ꯍꯥꯏꯕꯤꯌꯣ, ꯁꯦꯝꯃ ꯄꯤꯔꯛꯀꯅꯦꯕ꯫ ꯑꯗꯨ ꯄꯥꯝꯂꯒꯗꯤ ꯅꯈꯣꯏꯅ ꯑꯄꯥꯝꯕ ꯄ꯭ꯔꯣꯝ ꯄꯨꯝꯅꯃꯛꯇꯣ ꯑꯗꯨꯝ ꯑꯩꯉꯣꯟꯗꯁꯨ ꯍꯥꯏꯕꯤꯔꯣ, ꯑꯩ ꯃꯌꯥꯝꯒꯤꯗꯃꯛꯇ ꯁꯦꯝꯖꯔꯛꯀꯦ ꯌꯥꯔꯒꯗꯤ꯫ ꯁꯤꯅꯤ ꯃꯌꯥꯝ ꯉꯁꯤꯒꯤ ꯚꯤꯗꯤꯑꯣꯁꯤꯗꯤ ꯑꯩꯈꯣꯏ AIꯗꯒꯤ ꯍꯧꯖꯤꯛꯀꯤ ꯁꯨꯝꯂꯕ ꯐꯣꯇꯣꯁ, ꯚꯤꯗꯤꯑꯣꯁ ꯀꯃꯥꯏꯅ ꯁꯦꯝꯒꯅꯤ ꯍꯥꯏꯕꯗꯣ ꯃꯌꯥꯝꯅ ꯈꯪꯂꯝꯃꯅꯤ꯫ ꯃꯌꯥꯝꯗꯁꯨ ꯌꯥꯔꯤꯈꯣꯏ ꯈꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯍꯦꯜꯂꯣ ꯐ꯭ꯔꯦꯟꯗꯁ, ꯃꯌꯥꯝ ꯅꯨꯡꯉꯥꯏꯔꯤꯕꯣ? ꯑꯩꯒꯤ ꯆꯦꯅꯦꯜꯁꯤꯕꯨ ꯁꯕꯁꯀ꯭ꯔꯥꯏꯕ ꯇꯧꯗ꯭ꯔꯤꯕ ꯑꯣꯏꯔꯗꯤ ꯇꯧꯕꯤꯌꯨ, ꯁꯤꯌꯔꯁꯨ ꯂꯥꯏꯛꯁꯨ ꯀꯥꯎꯕꯤꯒꯅꯨ꯫ ꯑꯗꯨꯗꯤ ꯃꯌꯥꯝ ꯉꯁꯤꯒꯤ ꯚꯤꯗꯤꯑꯣꯁꯦ ꯑꯩ ꯁ꯭ꯋꯥꯏꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫